ꯏꯁꯨ ꯀꯌꯥꯗꯁꯨ ꯁꯨꯡꯉꯝ ꯉꯝꯃꯔꯣꯏ꯫ ꯄꯩꯁꯥ ꯈꯛꯇ ꯎꯕ MLA ꯃꯟꯇ꯭ꯔꯤꯁꯤꯡ ꯌꯨꯝꯗ ꯌꯥꯝ ꯊꯨꯅ ꯆꯠꯄꯤꯔꯣ꯫ ꯏꯄꯥ ꯏꯄꯨꯁꯤꯡꯅ ꯍꯥꯏꯅꯕ ꯑꯃ ꯂꯩ, ꯁꯦꯜ ꯍꯥꯏꯕꯁꯦ ꯑꯩꯒꯤ ꯄꯨꯟꯁꯤꯕꯨ ꯀꯟꯅꯅꯕ ꯄꯩꯁꯥ ꯃꯈꯜ ꯑꯃ, ꯑꯩꯒꯤ ꯄꯨꯟꯁꯤꯕꯨ ꯂꯧꯕ ꯂꯥꯛꯄ ꯄꯩꯁꯥ ꯑꯃ꯫ ꯍꯟꯗꯛꯀꯤ ꯈꯣꯡꯐꯝꯁꯤꯗ ꯆꯥꯕ ꯃꯤꯁꯤꯡꯗꯨꯗꯤ ꯅꯊ꯭ꯋꯥꯏ ꯂꯧꯕ ꯂꯥꯛꯄ ꯄꯩꯁꯥꯅꯤ, ꯍꯟꯗꯣꯛꯄꯤꯔꯣ ꯍꯥꯏꯕꯁꯦ ꯑꯩ ꯑꯍꯥꯟꯕꯃꯛꯇꯗ ꯊꯝꯖꯒꯦ꯫ ꯌꯥꯝꯅ ꯊꯃꯣꯏ ꯁꯣꯛꯅꯤꯡꯉꯥꯏ ꯑꯣꯏ꯫ ꯑꯩꯈꯣꯏ ꯏꯁꯨ ꯏꯆꯥ ꯂꯩꯔꯤꯕ ꯉꯥꯛꯇꯅꯤ꯫ ꯆꯨꯝꯃꯤ, ꯍꯧꯖꯤꯛ ꯃꯤꯌꯥꯝ ꯑꯃꯅ ꯇꯥꯛꯄꯤꯈꯤꯕ, ꯕꯛꯇꯥ ꯃꯌꯥꯝ ꯑꯃꯅ ꯍꯧꯖꯤꯛ ꯍꯥꯏꯕꯤꯈꯤꯕꯗꯨꯗ, ꯑꯩꯈꯣꯏꯒꯤ ꯁꯥꯇ꯭ꯔꯒꯤ ꯁ꯭ꯇꯨꯗꯦꯟꯠ ꯒꯥꯔꯖꯤꯌꯥꯟꯁꯤꯡꯅ ꯑꯩꯒꯤ ꯏꯆꯥ ꯃꯍꯩꯔꯣꯏꯁꯤꯡꯁꯦ ꯃꯥꯡꯕ ꯇꯥꯔꯦ, ꯂꯥꯏꯔꯤꯛ ꯇꯝꯗ꯭ꯔꯦ ꯍꯥꯏꯕꯒꯤ ꯇꯦꯟꯊꯥ ꯈꯣꯟꯅꯦꯕ ꯍꯧꯖꯤꯛ ꯍꯥꯏꯔꯛꯏꯁꯦ꯫ ꯑꯗꯣ ꯃꯥꯏ ꯃꯆꯥꯗꯨꯗꯤ ꯀꯜꯂꯤꯑꯕ, ꯆꯠꯂꯤꯑꯕ꯫ ꯆꯨꯝꯃꯤ, ꯕꯦꯕꯤꯁꯅꯥꯗꯤ ꯁꯤꯈ꯭ꯔꯦꯕ, ꯂꯩꯔꯣꯟ ꯆꯟꯈ꯭ꯔꯦ꯫ ꯑꯗꯨꯅꯗꯤ ꯑꯩꯈꯣꯏ ꯇꯨꯃꯤꯟ ꯂꯩꯁꯤ ꯍꯥꯏꯕ꯭ꯔꯥ ꯍꯥꯏꯕ ꯋꯥꯍꯪꯁꯦ ꯃꯈꯣꯏꯒꯤ ꯒꯥꯔꯖꯤꯌꯥꯟꯗꯨꯗ ꯑꯩ ꯑꯣꯏꯅ ꯍꯪꯅꯤꯡꯉꯛꯏꯑꯕ ꯑꯩꯗꯤ꯫ ꯂꯣꯏꯅꯅ ꯃꯤꯑꯣꯏꯕꯒꯤ ꯗꯁꯥ ꯍꯥꯏꯁꯦ ꯇꯝ ꯉꯝꯄꯣꯠꯇꯦꯀꯣ꯫ ꯃꯥꯒꯤ ꯍꯤꯡꯍꯧꯔꯤꯕ ꯃꯆꯥꯁꯤꯡꯗꯣ ꯂꯟꯗꯣꯔꯤꯒꯤ ꯃꯆꯥꯅ ꯍꯥꯠꯇ꯭ꯔꯁꯨ ꯃꯦꯂꯦꯔꯤꯌꯥ ꯀꯥꯡꯗꯨꯅ ꯆꯤꯛꯇꯅ ꯃꯥ ꯅꯥꯔꯗꯤ ꯍꯣꯁꯄꯤꯇꯥꯂꯥꯏꯁ ꯇꯧꯅꯤꯅꯦ꯫ ꯇꯧꯔꯣꯏꯗ꯭ꯔꯥ? ꯃꯗꯨꯗ ꯐꯔꯛꯀꯗ꯭ꯔꯥ, ꯁꯤꯔꯛꯀꯗ꯭ꯔꯥ? ꯊꯥ ꯑꯃꯅꯤ ꯐꯠꯇꯦꯅ ꯂꯩꯔꯒꯗꯤ, ꯁꯤꯗꯤ ꯑꯉꯥꯡ ꯁꯤꯈ꯭ꯔꯤꯁꯤꯗꯤ ꯊꯥ ꯐꯥꯗ꯭ꯔꯤ꯫ ꯑꯗꯣ ꯃꯥꯒꯤ ꯅꯥꯔꯛꯑꯗꯤ ꯊꯥ 2 ꯈꯪꯗꯦ, 3 ꯈꯪꯗꯦ, ꯆꯍꯤ ꯈꯪꯗꯦ ꯅꯥꯗꯣꯏꯅꯦ꯫ ꯑꯗꯨꯗꯗꯤ, "ꯑꯩ ꯑꯉꯥꯡ ꯅꯪ ꯃꯦꯂꯦꯔꯤꯌꯥꯅ ꯊꯥ ꯐꯥꯔꯦ, ꯂꯥꯏꯔꯤꯛ ꯇꯝꯕ ꯅꯪ ꯍꯩꯍꯧꯗ ꯇꯥꯔꯦ, ꯃꯥꯡꯕ ꯇꯥꯔꯦꯅ" ꯃꯆꯥ ꯑꯅꯥꯕꯗꯣ ꯄꯨꯔꯒ ꯀ꯭ꯂꯥꯁꯇ ꯐꯝꯍꯟꯕ ꯉꯝꯒꯗ꯭ꯔꯣ? ꯑꯗꯨꯒꯨꯝꯕ ꯋꯥꯈꯜ ꯌꯥꯎꯗꯕ ꯒꯥꯔꯖꯤꯌꯥꯟꯁꯤꯡꯗꯣ ꯉꯁꯤꯗꯒꯤꯗꯤ ꯒ꯭ꯌꯥꯟ ꯇꯥꯕꯤꯔꯣ꯫ ꯕꯦꯕꯤꯁꯅꯥꯒꯤ ꯗꯣꯁꯥꯗꯣ ꯂꯟꯗꯣꯔꯤꯒꯤ ꯏꯃꯨꯡ ꯃꯅꯨꯡ ꯅꯠꯇ꯭ꯔꯒ ꯂꯩꯔꯤꯕ ꯏꯃꯨꯡꯗꯨꯅ ꯍꯥꯠꯄꯅꯤ ꯍꯥꯏꯕꯁꯦ ꯑꯩꯈꯣꯏꯗ ꯁꯤꯟꯅꯕꯤꯔꯣꯕ ꯃꯤꯁꯤꯡꯗꯣ ꯑꯩꯈꯣꯏ ꯏꯟꯇ꯭ꯔꯣꯒꯦꯁꯟ ꯇꯧꯒꯦ꯫ ꯁꯔꯀꯥꯔ ꯉꯝꯕꯗꯣ ꯑꯩꯈꯣꯏꯅ ꯅꯨꯃꯤꯠ 10ꯅꯤꯗ ꯄꯨꯊꯣꯛꯁꯤ꯫ ꯀꯩꯗꯧꯒꯦ? ꯀꯩꯗꯧꯕꯒꯤ ꯉꯝꯃꯣꯏꯗꯣꯏꯅꯣ? ꯋꯥꯏ? ꯑꯗꯨꯒ ꯀꯔꯤꯐꯥꯎ ꯉꯝꯗꯕ ꯁꯔꯀꯥꯔꯗꯨꯅ ꯑꯩꯈꯣꯏꯗꯤ ꯑꯗꯨ ꯇꯧꯔꯦ, ꯑꯩꯗꯤ ꯑꯗꯥ ꯇꯧꯔꯦꯅ ISTV ꯈꯨꯊꯥꯡ, ꯃꯦꯗꯤꯌꯥꯒꯤ ꯈꯨꯊꯥꯡꯗ ꯄꯦꯄꯔꯁꯤꯡꯗ ꯄꯍꯥꯏꯗ ꯍꯥꯏꯕꯗꯣ, ꯍꯟꯗꯛꯀꯤ ꯕꯦꯕꯤꯁꯅꯥꯒꯤ ꯁꯤꯔꯤꯕ ꯃꯤꯁꯤꯁꯦ ꯉꯁꯤꯒꯤ ꯁꯔꯀꯥꯔꯁꯤꯅ ꯌꯥꯝ ꯊꯨꯅ ꯑꯊꯨꯕ ꯃꯇꯝꯗ ꯊꯥ ꯐꯥꯗꯅ ꯄꯨꯊꯣꯛꯄꯤꯌꯨ꯫ ꯃꯃꯥ ꯑꯣꯏꯕꯤ ꯀꯌꯥ, ꯃꯄꯥ ꯑꯣꯏꯕꯤ ꯀꯌꯥ, ꯃꯈꯨꯔꯥ ꯀꯌꯥ, ꯃꯄꯥ ꯃꯟꯗꯣꯜ ꯂꯩꯔꯤꯕ ꯃꯅꯤꯄꯨꯔ ꯄ꯭ꯔꯖꯥ ꯂꯥꯈ ꯀꯌꯥꯒꯤ ꯅꯤꯡꯉꯝꯗꯕꯒꯤ ꯄꯤꯔꯥꯡꯒꯤꯁꯦ ꯅꯊꯛꯇ ꯇꯥꯒꯅꯤ꯫ ꯉꯝꯗ꯭ꯔꯒꯗꯤ ꯐꯧ ꯊꯥꯗꯣꯛꯑꯣ, ꯅꯠꯇ꯭ꯔꯒꯗꯤ ꯎꯊꯣꯛ꯫ ꯂꯟꯙꯣꯔꯤ ꯃꯥ ꯅꯨꯄꯤꯅꯤ꯫ ꯂꯟꯙꯣꯔꯤ ꯅꯨꯄꯥꯗꯣ ꯀꯗꯥꯏ ꯆꯠꯈ꯭ꯔꯦ? ꯀꯅꯥꯝ ꯄꯟꯗꯦ꯫ ꯂꯟꯙꯣꯔꯤ ꯅꯨꯄꯥꯗꯣ ꯂꯟꯙꯣꯔꯤꯅ ꯐꯨꯔꯒ ꯊꯝꯈ꯭ꯔꯕ꯭ꯔꯥ ꯍꯥꯏꯕ? ꯑꯗꯨꯒꯨꯝꯕ ꯏꯃꯨꯡꯗꯩ ꯊꯣꯛꯂꯛꯄ ꯂꯟꯙꯣꯔꯤ, ꯃꯄꯨꯔꯣꯏꯕꯅ ꯃꯈꯥꯗ ꯊꯝꯕ, ꯃꯥꯅ ꯃꯊꯛꯇ ꯂꯩꯔꯒ ꯆꯂꯥꯏꯕ ꯏꯃꯨꯡꯗꯨꯗꯩ ꯊꯣꯛꯂꯛꯄ ꯃꯆꯥ ꯃꯁꯨꯗꯨꯕꯨ ꯄ꯭ꯔꯤꯟꯁꯤꯄꯜ ꯂꯩꯔꯝꯒꯗ꯭ꯔꯣ? ꯂꯩꯔꯣꯏ꯫ ꯂꯝꯍꯦꯟꯕ ꯃꯆꯥꯅꯤ꯫ ꯃꯥꯏ ꯅꯨꯄꯥꯗꯣ ꯑꯝꯇ ꯄꯟꯅꯗꯦ꯫ ꯄꯦꯄꯔꯗꯁꯨ ꯄꯟꯗꯦ, ꯃꯤꯌꯥꯝꯗꯁꯨ ꯄꯟꯗꯦ꯫ ꯑꯗꯨ ꯃꯥꯏ ꯅꯨꯄꯥꯗꯣ ꯁꯤꯔꯦ, ꯃꯥ ꯂꯨꯈ꯭ꯔꯥꯕꯤꯉꯩꯗꯤ ꯇꯥꯗꯦꯕ꯫ ꯑꯗꯨ ꯑꯣꯏꯔꯒꯗꯤ ꯅꯨꯄꯥꯗꯨꯕꯨ ꯅꯥꯀꯟꯗ ꯊꯝꯃꯒ ꯃꯥꯅ ꯆꯂꯥꯏꯔꯕ, ꯃꯥꯅ ꯄꯩꯁꯥ ꯌꯥꯝ ꯄꯥꯏꯔꯤꯁꯦ ꯅꯝꯕꯔ 4ꯒ ꯂꯂꯣꯜꯂꯕ ꯀꯥꯏ ꯆꯤꯡꯅꯕ ꯄꯣꯛꯂꯛꯑꯦꯕ꯫ ꯕ꯭ꯂꯦꯛ ꯃꯥꯔꯀꯦꯠꯇ ꯂꯩꯔꯕ ꯀꯥꯏ꯫ ꯑꯗꯨꯒ ꯄꯩꯁꯥ ꯌꯥꯝ ꯄꯥꯏꯔꯕ, ꯕ꯭ꯂꯦꯛ ꯃꯥꯔꯀꯦꯠ ꯌꯥꯝ ꯍꯩꯔꯒꯗꯤ ꯄꯩꯁꯥ ꯄꯥꯏꯅꯩꯗꯅ꯫ ꯑꯩꯈꯣꯏꯅ ꯉꯁꯤ ꯋꯥꯅ ꯁꯨꯗꯅ ꯈꯩꯗꯦꯟ ꯅꯨꯄꯤ ꯑꯣꯏꯅ ꯅꯣꯡ ꯍꯦꯛ ꯉꯥꯟꯗꯩ ꯅꯨꯃꯤꯠ ꯇꯥꯐꯥꯎ ꯁꯨꯕꯁꯦ ꯅꯣꯡꯅ ꯋꯥꯖꯈ꯭ꯔꯦ ꯍꯥꯏꯕ꯫ ꯑꯗꯨ ꯃꯥꯏꯗꯤ ꯁ꯭ꯀꯨꯜ ꯑꯃ ꯂꯤꯡꯈꯠꯂꯦ ꯍꯥꯏꯔꯒ ꯍꯦꯛꯇ ꯄꯩꯁꯥꯁꯤ L ꯅꯠꯇꯦ Cꯅꯤꯒ ꯍꯥꯏꯅꯩꯌꯦꯕ꯫ ꯑꯩ ꯑꯍꯥꯟꯕꯗ L ꯍꯥꯏꯁꯤ ꯀꯩꯅꯣ, C ꯍꯥꯏꯁꯤ ꯂꯥꯈ ꯀꯔꯣꯔꯒ ꯑꯣꯏꯔꯝꯃꯦ ꯍꯥꯏꯕ꯫ ꯑꯗꯨꯗꯤ ꯃꯣꯏꯗꯤ Cꯗ ꯆꯂꯥꯏꯔꯦ, ꯑꯩꯗꯤ ꯀꯔꯣꯔꯗ ꯆꯂꯥꯏꯔꯦ ꯍꯥꯏꯕꯅꯦꯕ꯫ ꯂꯟꯙꯣꯔꯤꯒꯤ ꯀꯔꯣꯔ ꯆꯥꯔꯤꯕ ꯃꯤꯁꯤꯡꯗꯣ ꯁꯔꯀꯥꯔꯒꯤ ꯃꯤ ꯑꯣꯏꯒꯦꯔꯥ, ꯄꯨꯂꯤꯁ ꯗꯤꯄꯥꯔꯠꯃꯦꯟꯒꯤ ꯃꯤ ꯑꯣꯏꯒꯦꯔꯥ, ꯎꯀꯤꯜ ꯑꯣꯏꯒꯦꯔꯥ, ꯗꯥꯛꯇꯔ ꯑꯣꯏꯒꯦꯔꯥ, ꯀꯅꯥ, ꯑꯦꯅꯤ ꯄꯔꯁꯟ, ꯅꯣꯏꯁꯨ ꯅꯣꯡꯃ ꯅꯠꯇ꯭ꯔꯒ ꯅꯣꯡꯃꯗꯤ ꯑꯩꯒꯤ ꯏꯁꯨ ꯕꯦꯕꯤꯁꯅꯥꯒꯤ ꯃꯤꯁꯤꯁꯤꯗ ꯅꯪꯁꯨ ꯅꯤꯡꯉꯝꯗꯕ ꯄꯨꯝꯅꯃꯛ ꯈꯨꯟꯗꯣꯡꯉꯥꯟꯕꯤ ꯏꯃꯥ ꯂꯩ, ꯆꯩꯅꯥ ꯐꯪꯉꯣ ꯍꯥꯏꯕꯁꯦ ꯑꯩ ꯉꯁꯤꯗꯤ ꯆꯥꯎꯊꯣꯛꯅ ꯍꯥꯏꯖꯒꯦ꯫ ꯑꯔꯥꯟꯕꯗ ꯆꯥꯕ ꯁꯦꯜ ꯂꯩꯗꯨꯗꯤ ꯇꯥꯜꯂꯒ ꯐꯪꯕꯅꯤ, ꯏꯖꯠꯇꯤ ꯐꯪꯗꯦ꯫ ꯑꯗꯨꯅ ꯑꯩꯈꯣꯏ ꯄꯨꯝꯅꯃꯛꯅ ꯉꯁꯤꯗꯤ ꯃꯃꯥ ꯑꯣꯏꯕꯤ, ꯃꯄꯥ ꯑꯣꯏꯕꯤ, ꯃꯄꯥ, ꯑꯩꯈꯣꯏ ꯃꯅꯤꯄꯨꯔ ꯄ꯭ꯔꯖꯥ ꯂꯥꯈ ꯀꯌꯥꯅ ꯁꯤꯒꯨꯝꯕ ꯈꯨꯗꯣꯡ ꯊꯤꯅꯤꯡꯉꯥꯏ ꯑꯣꯏꯕ, ꯀꯤꯅꯤꯡꯉꯥꯏ ꯑꯣꯏꯕ ꯏꯆꯥ ꯏꯁꯨ ꯃꯌꯥꯝꯁꯦ ꯁꯤ ꯀꯟꯖꯅꯕꯒꯤꯗꯃꯛꯇ ꯈꯨꯇꯨꯝ ꯆꯦꯠꯅ ꯂꯦꯞꯄꯒ ꯉꯁꯤꯒꯤ JACꯅ ꯂꯧꯔꯛꯄ ꯈꯣꯡꯊꯥꯡ ꯈꯨꯗꯤꯡꯃꯛꯇꯁꯨ ꯃꯅꯤꯄꯨꯔ ꯀꯩꯊꯦꯜ ꯐꯝꯕꯤ ꯑꯄꯨꯟꯕ ꯂꯨꯞ ꯑꯃꯗꯤ ꯔꯣꯗꯁꯥꯏꯗ ꯚꯦꯟꯗꯔ ꯋꯦꯜꯐꯤꯌꯥꯔ ꯑꯦꯁꯣꯁꯤꯌꯦꯁꯟ ꯑꯩꯈꯣꯏ ꯄꯨꯝꯅꯃꯛꯅ ꯊꯧꯅꯥ ꯂꯩꯅ ꯊꯦꯡꯅꯒꯅꯤ꯫ ꯃꯤꯌꯥꯝꯅ ꯂꯦꯞꯄꯛꯄ ꯄꯣꯠꯇꯨꯗꯒꯤ ꯃꯥꯏ ꯁꯔꯥꯟ ꯇꯨꯔꯥꯟ ꯇꯧꯖꯔꯣꯏ ꯀꯅꯥꯒꯨꯝꯕ꯫ ꯑꯗꯨꯒ ꯃꯤꯅ ꯍꯥꯏꯅꯩ, ꯍꯟꯗꯛ ꯈꯩꯗꯦꯜ ꯂꯥꯟꯗꯦ, ꯂꯟꯙꯣꯅꯤꯒꯤ ꯁꯦꯟ ꯆꯥꯈ꯭ꯔꯕ ꯍꯥꯏꯅ ꯌꯥꯝ ꯍꯥꯏꯅꯩꯌꯦ꯫ ꯃꯥꯟꯕꯅꯦ, ꯃꯥꯅꯗꯤ ꯄꯪꯄꯤꯗ ꯄꯤꯖꯔꯕꯅꯦ, ꯆꯥꯕ ꯑꯣꯏꯅꯤꯡꯕ꯫ ꯑꯃꯨꯛꯇꯪ ꯄꯤꯖꯒꯦ ꯂꯥꯛꯑꯗꯤ ꯃꯁꯣꯡ ꯂꯥꯛꯑ ꯆꯕꯥꯟ ꯊꯥꯒꯦ ꯂꯥꯛꯇꯦ, ꯆꯪꯉꯛꯇꯦ꯫ ꯑꯗꯨꯅ ꯂꯥꯟꯅꯁꯨ ꯂꯧꯕꯤꯒꯅꯨ꯫ ꯉꯁꯤꯒꯤ ꯄ꯭ꯔꯖꯥ ꯂꯥꯈ ꯀꯌꯥ ꯑꯩꯈꯣꯏꯅ, ꯉꯁꯤꯒꯤ ꯒꯥꯔꯖꯤꯌꯥꯟꯁꯤꯡꯗꯨꯁꯨ ꯒ꯭ꯌꯥꯟ ꯇꯥꯕꯤꯔꯣ꯫ ꯃꯆꯥ ꯂꯥꯏꯔꯤꯛ ꯇꯝꯗꯕꯗꯣ ꯅꯥꯔꯛꯑꯗꯤ ꯇꯝꯃꯣꯏꯗꯣꯏꯅꯤ, ꯇꯥꯏꯐꯠ ꯇꯥꯔꯁꯨ ꯇꯝꯃꯣꯏꯗꯣꯔꯤꯅꯤ, ꯃꯥꯡꯉꯣꯏꯗꯣꯔꯤꯅꯤ, ꯀꯩ ꯃꯥꯡꯄꯣꯠꯇꯦ꯫ ꯕꯦꯕꯤꯁꯅꯥꯗꯤ ꯁꯤꯈ꯭ꯔꯕꯅꯤ, ꯂꯩꯑꯣꯟ ꯆꯟꯈ꯭ꯔꯕꯅꯤ꯫ ꯃꯤꯌꯥꯝꯒꯤ ꯗꯥꯕꯤꯁꯦ ꯐꯪꯉꯀꯥꯟꯗ ꯏꯁꯨꯗꯣ ꯍꯦꯟꯒꯠꯂꯛꯑꯣꯏꯗꯣꯏꯅꯤ꯫ ꯃꯣꯏꯒꯤꯗꯤ ꯃꯆꯥ ꯍꯤꯡꯉꯤꯗꯣ, ꯃꯊꯪꯒꯤꯗ ꯑꯃꯨꯛ ꯑꯇꯣꯞꯄ ꯁ꯭ꯀꯨꯜꯗ ꯊꯥꯕ ꯌꯥꯔꯤꯅꯤ, ꯑꯃꯗ ꯑꯃꯨꯛ ꯇꯝꯕ ꯂꯣꯏ ꯌꯥꯔꯤꯅꯤ, ꯁꯤꯍꯧꯗꯕꯅꯤꯅ꯫ ꯑꯁꯤꯕꯗꯅ ꯃꯥꯡꯖꯕ ꯄꯣꯠꯇꯣ ꯆꯨꯝꯅ ꯅꯥꯕꯒꯤ ꯁꯤꯕ ꯑꯣꯏꯔꯗꯤ ꯀꯅꯥꯁꯨ ꯍꯥꯏꯔꯣꯏꯗꯧꯅꯤ꯫ ꯍꯥꯠꯄꯤꯕꯒꯤ ꯈꯨꯗꯝꯅꯤ꯫ ꯍꯥꯠꯇ꯭ꯔꯒꯗꯤ ꯀꯔꯤꯒꯤ ꯄꯨꯊꯣꯛꯄ ꯉꯝꯗ꯭ꯔꯤꯅꯣꯕ? ꯀꯦꯝꯄꯁ ꯃꯅꯨꯡꯗꯨꯗ ꯂꯩꯕ ꯃꯤꯁꯤꯡꯗꯨꯗ ꯍꯧꯖꯤꯛ ꯐꯥꯎ ꯃꯤꯍꯥꯠꯄ ꯏꯟꯇ꯭ꯔꯣꯒꯦꯁꯟ ꯇꯧꯗ ꯃꯤꯍꯥꯠꯄ ꯄꯨꯊꯣꯛꯇꯕ, ꯄꯨꯊꯣꯛꯄ ꯉꯝꯗꯕ ꯑꯗꯨꯒꯨꯝꯕ ꯏꯟꯇ꯭ꯔꯣꯒꯦꯁꯟ ꯁꯦꯜꯗ ꯂꯩꯔꯤꯕ ꯄꯨꯂꯤꯁ ꯑꯣꯐꯤꯁꯥꯔꯁꯤꯡꯗꯣ ꯃꯤꯌꯥꯝ ꯃꯃꯥꯡꯗ ꯐꯣꯇꯣꯗꯨ ꯑꯝꯇ ꯀꯣꯟꯅꯅ ꯍꯥꯞꯄꯤꯔꯛꯑꯣ, ꯃꯁꯛ ꯑꯝꯇ ꯌꯦꯡꯖꯒꯦ꯫ ꯑꯩꯈꯣꯏ ꯑꯝꯇ ꯌꯦꯡꯖꯒꯦ꯫ ꯑꯗꯨꯒ ꯏꯟꯇ꯭ꯔꯣꯒꯦꯁꯟ ꯁꯦꯜ ꯍꯩꯇꯕ ꯅꯨꯄꯥꯗꯣ ꯑꯩꯈꯣꯏ ꯇ꯭ꯔꯦꯅꯤꯡ ꯄꯤꯔꯒ ꯏꯟꯇ꯭ꯔꯣꯒꯦꯁꯟ ꯇꯝꯕꯤꯒꯦ, ꯀꯁꯤꯟꯅꯕꯤꯌꯣ ꯍꯥꯏꯅꯤꯡꯉꯦ꯫ ꯑꯩꯒꯤ ꯄꯥꯔꯁꯣꯅꯦꯜ ꯑꯣꯄꯤꯅꯤꯌꯟ, ꯑꯩꯗꯤ ꯃꯗꯨ ꯍꯥꯏꯅꯤꯡꯉꯦꯕ꯫ ꯑꯗꯨꯅ ꯏꯟꯇ꯭ꯔꯣꯒꯦꯁꯟ ꯁꯦꯜꯗ ꯂꯩꯔꯤꯕ ꯑꯗꯨꯒꯨꯝꯕ ꯑꯣꯐꯤꯁꯥꯔꯁꯤꯡꯗꯨꯁꯨ ꯃꯨꯟꯅ ꯋꯥꯈꯜ ꯇꯧꯔꯒ ꯏꯆꯥꯗ ꯏꯁꯨꯗ ꯊꯣꯛꯑꯦ ꯍꯥꯏꯅꯤꯡꯉꯥꯏ ꯂꯩꯇꯦ ꯍꯥꯏꯅ ꯆꯨꯝꯅ ꯑꯗꯨꯝ ꯏꯕꯤꯔꯛꯎ꯫ ꯗꯥꯛꯇꯔ ꯄꯣꯁ ꯃꯣꯔꯇꯦꯝ ꯇꯧꯔꯤꯕ ꯗꯥꯛꯇꯔꯗꯨꯁꯨ ꯆꯨꯝꯅꯒꯤ ꯁꯤꯅ ꯁꯤꯅꯤ, ꯁꯤꯅ ꯁꯤꯅꯤ ꯍꯥꯏꯕ ꯃꯌꯦꯛ ꯁꯦꯡꯅ ꯑꯝꯇ ꯇꯧꯕꯤꯌꯨ꯫ ꯄꯣꯁ ꯃꯣꯔꯇꯦꯝ ꯔꯤꯝꯁꯇ ꯑꯃꯨꯛ ꯇꯧ, ꯖꯦꯅꯤꯝꯁꯇ ꯑꯃꯨꯛ ꯇꯧ, ꯃꯥꯟꯅꯗꯦꯒ ꯍꯥꯏꯁꯦ꯫ ꯗꯥꯛꯇꯔꯁꯤꯡꯗꯣ ꯁꯥꯔꯇꯤꯐꯤꯀꯦꯠ ꯄꯥꯏꯔꯒ ꯄꯥꯁ ꯇꯧꯔꯛꯄ꯭ꯔꯥ ꯍꯩꯇ꯭ꯔꯒꯗꯤ ꯎꯕꯤ ꯃꯤ ꯌꯥꯝ ꯁꯤꯔꯛꯈꯤꯅꯤ꯫ ꯑꯗꯨꯅ ꯑꯁꯦꯡꯕ ꯑꯆꯨꯝꯕ ꯄꯨꯊꯣꯛꯇ꯭ꯔꯤꯐꯥꯎ ꯑꯗꯨꯒꯨꯝꯕ ꯑꯔꯥꯟꯕ ꯃꯤꯁꯤꯡꯗꯣ ꯄ꯭ꯔꯖꯥ ꯑꯩꯈꯣꯏꯅ ꯕꯣꯏꯀꯣꯠ ꯇꯧꯔꯒ ꯃꯣꯏꯗ ꯀꯔꯤꯒꯨꯝꯕ ꯑꯃꯠꯇ ꯍꯥꯏꯕꯤꯒꯨꯝꯁꯤ, ꯃꯣꯏꯒ ꯑꯩꯈꯣꯏꯒ ꯇꯣꯛꯅꯔꯣꯏꯁꯤ꯫ ꯑꯗꯨꯒ ꯖꯦꯁꯤꯅ ꯆꯪꯁꯜꯂꯛꯄ ꯈꯨꯗꯤꯡꯃꯛꯇ ꯑꯩꯈꯣꯏꯁꯨ ꯁꯔꯨꯛ ꯌꯥꯖꯒꯦ꯫ ꯂꯣꯏꯅꯅ ꯃꯤꯌꯥꯝꯗ ꯑꯩꯈꯣꯏ ꯄꯨꯝꯅꯃꯛꯅ ꯐꯖꯅ ꯌꯥꯒꯗꯧꯕ ꯅꯤꯇꯤ ꯅꯤꯌꯣꯝ ꯆꯨꯝꯕ ꯌꯥꯝꯅ ꯒꯅꯇꯟꯇ꯭ꯔꯤꯛ ꯑꯣꯏꯕ ꯄꯣꯠꯇ ꯆꯪꯁꯤꯟꯃꯤꯟꯅꯁꯤ꯫ ꯉꯁꯤꯃꯛ ꯈ꯭ꯋꯥꯏꯔꯝꯕꯟꯗ ꯂꯥꯡꯉꯤꯗꯨꯗ ꯏꯃꯥ ꯏꯕꯦꯟꯁꯤꯡꯗꯨꯗꯤ ꯆꯨꯝꯅꯒꯤ ꯈꯨꯗꯥꯡ ꯊꯥꯡꯒꯠꯆꯔꯒ ꯀꯔꯤꯒꯨꯝꯕ ꯑꯝꯇ ꯌꯥꯎꯗꯅ ꯕꯦꯕꯤꯁꯅꯥꯒꯤ ꯃꯤꯍꯥꯠ ꯌꯥꯅꯤꯡꯗꯦ, ꯑꯁꯤꯕꯗꯨ ꯍꯥꯠꯂꯤꯕ ꯃꯤꯗꯨ ꯄꯨꯊꯣꯛꯑꯒ ꯗꯟꯗꯤ ꯄꯤꯕꯤꯌꯨ, ꯁꯤ ꯈꯛꯇꯅꯦꯕ꯫ ꯁꯤꯗꯤ ꯒꯅꯇꯟꯇ꯭ꯔꯒꯤ ꯔꯥꯏꯠꯅꯦꯕ, ꯗꯦꯃꯣꯀ꯭ꯔꯦꯁꯤꯒꯤ ꯔꯥꯏꯠꯅꯦꯕ꯫ ꯑꯗꯨ ꯁꯨꯡꯇꯧ ꯇꯧꯕ ꯌꯥꯔꯣꯏꯅ ꯃꯤꯂꯤꯇꯔꯤ ꯁꯥꯁꯣꯟ ꯇꯧꯕ ꯇꯤꯌꯥꯔ ꯒ꯭ꯌꯥꯁꯀ ꯀꯥꯞꯁꯜꯂꯤꯗꯣ, ꯃꯗꯨꯒꯤ ꯇꯤꯌꯥꯔ ꯒ꯭ꯌꯥꯁ ꯀꯥꯞꯇꯅ ꯉꯁꯤ ꯃꯅꯤꯄꯨꯔꯒꯤ ꯏꯃꯥꯁꯤꯡꯗꯨꯗ, ꯀꯩꯊꯦꯜ ꯐꯝꯕꯤ ꯏꯃꯥꯁꯤꯡꯗꯨꯗ ꯊꯧꯅꯥ ꯂꯩꯔꯤ ꯑꯗꯨꯃꯥꯏꯅ ꯅꯦꯁꯅꯦꯜ ꯍꯥꯏꯋꯦꯁꯤꯡꯁꯤꯗ ꯄꯨꯂꯤꯁꯁꯤꯡꯗꯨꯅ ꯑꯦꯛꯇꯤꯚꯤꯇꯤꯁ ꯎꯠꯂꯝꯃꯗꯤ ꯄ꯭ꯔꯃꯣꯁꯟꯒ ꯄꯤꯕ ꯌꯥꯏꯌꯦ꯫ ꯍꯥ? 1939 ꯗꯤꯃꯥꯄꯨꯔ ꯂꯥꯏꯟꯗ ꯁꯤꯗꯒꯤ ꯀꯩꯅꯣ ꯁꯦꯛꯃꯥꯏ ꯍꯦꯛ ꯌꯧꯈꯤꯗꯩ ꯃꯃꯥꯏ ꯂꯨꯞꯊꯈ꯭ꯔꯦ꯫ ꯃꯥꯏ ꯃꯅꯥꯛꯇ IMꯅ ꯄꯩꯁꯥ ꯇꯧꯔꯒ ꯂꯨꯠ ꯇꯧꯔꯤꯗꯨꯕꯨ ꯎꯁꯟꯅꯗꯅ ꯂꯨꯞꯊꯔ ꯆꯠꯂꯤ꯫ ꯍꯥ? ꯑꯗꯨꯗꯒꯤ ꯊꯦꯡꯅ ꯉꯝꯗ꯭ꯔꯒ ꯏꯆꯥ ꯁꯤꯈꯤꯕꯗꯣ ꯂꯩꯕꯥꯛ ꯂꯩꯁꯤꯡ ꯄꯨꯊꯣꯛꯄꯤꯌꯨ, ꯑꯁꯦꯡꯕ ꯄꯤꯕꯤꯌꯨ, ꯑꯁꯦꯡꯕ ꯇꯥꯛꯄꯤꯌꯨ, ꯃꯤꯍꯥꯠꯄ ꯄꯨꯊꯣꯛꯄꯤꯌꯨ ꯍꯥꯏꯔꯤꯕꯒꯤꯗꯃꯛꯇꯕꯨ ꯇꯤꯌꯥꯔ ꯒ꯭ꯌꯥꯁꯀ ꯇꯧꯔ ꯊꯧꯅꯥ ꯂꯩꯅꯉꯥꯏ꯫ ꯄ꯭ꯔꯃꯣꯁꯟꯗꯤ ꯂꯥꯏꯅ ꯃꯃꯥꯏꯗꯨ ꯈꯨꯄꯥꯛꯅ ꯊꯥꯅꯤꯡꯉꯛꯑꯦꯕ꯫ ꯀꯣ? ꯑꯗꯨꯒꯨꯝꯕ ꯏꯆꯥ ꯃꯌꯥꯝꯁꯦ ꯃꯁꯤꯡ ꯌꯥꯝꯃꯤ꯫ ꯃꯗꯣ ꯂꯥꯏꯔꯤꯛ ꯍꯩꯔꯒ ꯀꯥꯕꯗꯤ ꯑꯣꯏꯔꯝꯃꯔꯣꯏ, ꯄꯩꯁꯥꯅ ꯀꯥꯔꯛꯄꯅꯤꯅ ꯁꯦꯟꯗꯣ ꯍꯟꯖꯅꯕ ꯃꯊꯛꯅ ꯌꯥꯅꯕ ꯑꯣꯏꯔꯝꯒꯅꯤ꯫ ꯑꯗꯨꯅ ꯌꯥꯝꯅꯁꯨ ꯍꯥꯏꯖꯔꯔꯣꯏ꯫ ꯍꯥꯏꯔꯤꯕꯁꯤꯡꯁꯤꯗ ꯁꯦꯛꯃꯥꯏꯗꯩ ꯂꯥꯟꯊꯣꯛꯈ꯭ꯔꯒ ꯄꯨꯂꯤꯁ ꯃꯌꯥꯏ ꯆꯝꯃꯤ, ꯇꯦꯡꯅꯧꯄꯜꯗꯩ ꯂꯥꯟꯊꯣꯛꯈꯤꯕꯗ ꯄꯨꯂꯤꯁ ꯃꯌꯥꯏ ꯆꯝꯃꯤ꯫ ꯑꯗꯨꯅ ꯀꯩꯊꯦꯜꯃꯥꯟꯕꯤꯗꯒꯤ ꯍꯦꯛ ꯆꯠꯈꯤꯕꯗ ꯃꯌꯥꯏ ꯆꯝꯕ ꯄꯨꯂꯤꯁꯁꯤꯡꯗꯣ ꯉꯁꯤꯒꯤ ꯊꯧꯅꯥ ꯂꯩꯕꯁꯤꯡꯁꯦ ꯑꯝꯇ ꯊꯥꯗꯣꯛꯄꯤꯌꯨ, ꯂꯩꯕꯥꯛ ꯏꯪꯍꯟꯁꯤ, ꯉꯁꯤꯒꯤ ꯁꯔꯀꯥꯔꯅ ꯃꯣꯏꯁꯦ ꯇ꯭ꯔꯥꯟꯁꯐꯔ ꯑꯝꯇ ꯇꯧꯕꯤꯈꯣ ꯍꯥꯏꯕꯁꯤꯃꯇꯪꯒ ꯑꯩ ꯍꯥꯏꯖꯒꯦ꯫ ꯊꯧꯅꯥ ꯌꯥꯝ ꯐꯩꯌꯦꯕ ꯏꯃꯥ ꯏꯕꯦꯟꯗ꯫ ꯑꯗꯨꯃꯥꯏꯅ ꯍꯥꯏꯔꯤꯕꯁꯤꯡꯁꯦ ꯂꯨꯠꯄꯥꯠ ꯇꯧꯔꯤꯕꯗꯨ ꯊꯧꯅꯥ ꯂꯩꯔꯗꯤ ꯑꯩꯈꯣꯏ ꯅꯨꯡꯉꯥꯏꯔꯣꯏꯗ꯭ꯔꯣ? ꯂꯝꯕꯦꯟꯗ ꯆꯠꯄꯗ ꯐ꯭ꯔꯤ ꯑꯣꯏꯔꯣꯏꯗ꯭ꯔꯣ? ꯑꯗꯨꯅ ꯑꯩꯅ ꯂꯣꯏꯁꯤꯟꯖꯔꯛꯄꯗ, ꯉꯁꯤꯒꯤ ꯁꯤꯒꯨꯝꯕ ꯃꯤꯐꯝ ꯑꯁꯤꯅ ꯂꯧꯔꯛꯄ ꯊꯕꯛ ꯊꯧꯔꯝ ꯈꯨꯗꯤꯡꯃꯛꯇ ꯑꯩꯈꯣꯏ ꯊꯋꯥꯏ ꯌꯥꯎꯅ ꯌꯥꯎꯖꯒꯦ꯫ ꯑꯗꯨꯒ ꯉꯁꯤꯒꯤ ꯁꯔꯀꯥꯔꯅꯁꯨ ꯃꯤꯌꯥꯝꯒꯤ ꯈꯣꯟꯖꯦꯜ ꯑꯁꯦ ꯇꯥꯕꯤꯔꯒ ꯑꯊꯨꯕ ꯃꯇꯝꯗ ꯃꯤꯍꯥꯠꯄꯗꯨ ꯄꯨꯊꯣꯛꯇꯅ ꯑꯏꯪꯕ ꯃꯅꯤꯄꯨꯔ ꯑꯃ ꯑꯣꯏꯕꯗ MLA 60 opposition ruling ꯈꯥꯏꯗꯅ ꯆꯦꯛꯁꯤꯟꯅ ꯇꯧꯕꯤꯔꯒ, ꯃꯔꯨ ꯑꯣꯏꯅ ꯃꯟꯇ꯭ꯔꯤꯒꯤ ꯐꯝ ꯄꯥꯏꯕꯤꯔꯤꯕ, ꯃꯟꯇ꯭ꯔꯤ ꯑꯣꯏꯕꯤꯔꯤꯕ ꯑꯗꯨꯒꯨꯝꯕ MLAꯁꯤꯡꯗꯨꯅ ꯍꯦꯟꯅ ꯊꯋꯥꯏ ꯌꯥꯎꯕꯤꯔꯒ ꯑꯆꯨꯝꯕ ꯂꯂꯥꯜꯁꯤꯡꯗꯨ ꯄꯨꯊꯣꯛꯇꯅ ꯈꯨꯟꯅꯥꯏꯁꯤꯒꯤ ꯃꯃꯥ ꯑꯣꯏꯕꯤ ꯃꯄꯥ ꯑꯣꯏꯕꯤ ꯄꯨꯝꯅꯃꯛꯅ ꯃꯩꯅꯣꯒꯤ ꯄꯤꯔꯥꯡ ꯁꯤꯟꯈꯤꯕ ꯁꯤꯔꯤꯕ ꯕꯦꯕꯤꯁꯅꯥꯒꯤ ꯃꯩꯆꯥꯛ ꯑꯁꯦ ꯑꯃꯨꯛꯇꯪ ꯀꯣꯛꯍꯟꯕ ꯉꯝꯍꯟꯕꯤꯌꯨ, ꯅꯠꯇ꯭ꯔꯒꯗꯤ ꯅꯣꯏꯁꯨ ꯃꯁꯤꯒꯤ ꯆꯩꯅꯥꯁꯦ ꯐꯪꯕ ꯑꯣꯏꯔꯣ ꯍꯥꯏꯕ ꯋꯥꯐꯝꯁꯦ ꯊꯝꯖꯔꯒ ꯇꯦꯟꯖꯒꯦ꯫ ꯑꯩꯈꯣꯏꯒꯤ ꯏꯃꯥ ꯕꯦꯝꯃꯅ ꯉꯁꯤ ꯊꯦꯡꯅꯈꯤꯕ ꯋꯥꯐꯝꯁꯤꯡ ꯃꯌꯥꯝꯗ ꯃꯔꯤꯛ ꯆꯨꯝꯅ ꯇꯝꯕꯤꯈ꯭ꯔꯕ ꯃꯇꯨꯡꯗꯒꯤ ꯑꯩꯈꯣꯏꯒꯤ ꯍꯧꯖꯤꯛ ꯍꯧꯖꯤꯛ